릴리 ꯑꯩ ꯎꯈ꯭ꯔꯨꯜ ꯌꯧꯔꯦ ꯕꯁ ꯄꯥꯔꯀꯤꯡꯗ ꯂꯩ ꯑꯗꯨꯗꯤ ꯑꯋꯨꯟꯇꯥꯡꯗ ꯂꯥꯛꯑꯣ ꯍꯥ ꯀꯔꯤ ꯑꯋꯨꯟꯇꯥꯡꯑꯕ ꯍꯣꯏ ꯑꯋꯨꯟꯇꯥꯡ ꯍꯥꯏꯕ ꯑꯣ ꯑꯗꯨꯗꯤ ꯑꯩ ꯍꯪꯉꯒ ꯂꯥꯛꯑꯒꯦ ꯑꯩꯁꯨ ꯅꯪ ꯉꯥꯏꯒꯦ ꯍꯣꯏ ꯑꯗꯨꯗꯤ ꯑꯩ ꯊꯝꯃꯦ ꯏꯄꯥ ꯑꯋꯨꯟꯇꯥꯡ ꯍꯥꯏꯁꯤꯕꯨ ꯀꯗꯥꯏꯋꯥꯏꯗꯅꯣ ꯑꯩ ꯑꯋꯨꯟꯇꯥꯡ ꯍꯥꯏꯕꯗꯤ ꯑꯩꯒꯤ ꯌꯨꯝ ꯃꯐꯝꯗꯅꯤꯅꯦ ꯑꯁ ꯑꯗꯨꯗꯤ ꯐꯔꯦ ꯏꯄꯥ ꯆꯠꯃꯤꯟꯅꯔꯁꯦ ꯂꯥꯛꯑꯣ ꯆꯠꯁꯦ ꯏꯄꯥ ꯄꯣꯠꯇꯣ ꯑꯩ ꯈꯔ ꯄꯥꯏꯖꯔꯛꯑꯒꯦ ꯑꯩꯁ ꯑꯔꯨꯝꯕ ꯄꯣꯠ ꯌꯦꯟꯅꯔꯒ ꯄꯨꯕꯁꯤ ꯍꯔꯥꯎꯋꯦ ꯑꯍꯥꯎꯕ ꯆꯥꯕꯗ ꯌꯦꯟꯅꯕꯁꯤꯗꯤ ꯑꯁ ꯍꯔꯥꯎꯗꯦ ꯆꯠꯁꯤ ꯂꯥꯎ ꯑꯩꯁ ꯋꯥꯕ꯭ꯔꯥ ꯋꯥꯗꯦꯗ ꯏꯄꯥ ꯌꯧꯒꯗꯧꯔꯕꯅꯤ ꯍꯣꯏ ꯏꯄꯥ ꯌꯥꯅꯤ ꯆꯤꯡꯁꯤ ꯀꯥꯔꯒ ꯌꯧꯒꯗꯕꯅꯤ ꯏꯄꯥꯒꯤ ꯔꯪꯒꯝ ꯄꯣꯠꯁꯦ ꯂꯨꯝꯈ꯭ꯔꯦ ꯈꯔ ꯄꯥꯏꯈ꯭ꯔꯣꯅꯦ ꯁꯤ ꯃꯩꯇꯩ ꯏꯆꯥꯅꯨꯄꯥꯁꯦ ꯑꯩꯒ ꯕꯁ ꯇꯣꯡꯃꯤꯟꯅꯔꯛꯄ ꯃꯥ ꯔꯦꯟ ꯊꯤꯒꯅꯤ ꯍꯥꯏ ꯑꯩꯈꯣꯏ ꯌꯨꯝꯗ ꯆꯪꯂꯒ ꯆꯥ ꯒꯤꯂꯥꯁ ꯑꯃ ꯊꯛꯈꯤꯁꯦ ꯍꯥꯏꯗꯅ ꯂꯥꯛꯄꯅꯤ ꯄꯣꯠꯁꯦ ꯈꯔ ꯄꯥꯏꯕꯤꯌꯨꯅꯦ ꯏꯆꯥꯅꯨꯄꯤꯒ ꯂꯥꯛꯃꯤꯟꯅꯧ ꯅꯪꯒꯤ ꯏꯄꯥꯅꯦ ꯍꯥꯏꯕꯗꯤ ꯑꯩ ꯍꯥꯟꯅ ꯈꯪꯉꯨꯗ꯭ꯔꯦ ꯋꯥꯔꯤ ꯃꯌꯥꯝꯁꯨ ꯁꯥꯔꯨꯔꯦ ꯑꯁ ꯑꯩꯗꯤ ꯌꯥꯝ ꯏꯀꯥꯏꯔꯦꯗ ꯏꯄꯥꯗꯤ ꯀꯩꯁꯨ ꯈꯪꯉꯣꯏꯗ ꯀꯔꯝꯅ ꯑꯩꯁꯦ ꯎꯈ꯭ꯔꯨꯜꯗꯗꯤ ꯔꯤꯡꯍꯝꯂꯥ ꯀꯧꯕꯅꯦ ꯅꯪꯅꯇꯕꯨ ꯑꯩꯉꯣꯟꯗ ꯂꯤꯂꯤ ꯂꯤꯂꯤ ꯀꯧꯕꯩ ꯋꯥꯅꯦ ꯃꯥ ꯋꯥꯕ꯭ꯔꯥ ꯑꯁꯦꯡꯕꯩꯔꯣ ꯂꯤꯂꯤꯌꯥ ꯍꯣꯏꯕ ꯏꯆꯥꯅꯨꯄꯥ ꯅꯪ ꯆꯤꯡ ꯀꯥꯕ ꯋꯥꯒꯅꯤ ꯑꯩ ꯆꯤꯡꯒꯦ ꯂꯥꯛꯑꯣ ꯑꯩꯒꯤ ꯏꯄꯥꯒꯤ ꯃꯃꯥꯡꯗꯗꯤ ꯂꯤꯂꯤ ꯀꯧꯒꯅꯨꯀꯣ ꯐꯣꯟꯗꯣ ꯌꯨꯝꯗ ꯇꯧꯑꯣꯅꯦ ꯂꯥꯛꯑꯣꯅꯦ ꯍꯣꯏ ꯏꯄꯥ ꯎꯁꯤ ꯀꯌꯥꯝ ꯂꯩꯕ꯭ꯔꯥ ꯑꯃꯨꯛꯇ ꯌꯦꯡꯁꯦ ꯑꯩꯒꯤ ꯏꯆꯥ ꯀꯩꯁꯤꯡꯗꯣ ꯌꯨꯝꯗ ꯂꯥꯛꯀꯅꯤ ꯍꯥꯏꯗꯅ ꯄꯥꯎ ꯄꯤꯌꯦꯅꯦ ꯁꯤꯗꯤ ꯃꯥꯒꯤ ꯕꯤꯖꯤꯅꯦꯁꯅꯤꯅꯦ ꯎ ꯃꯁꯤꯡ ꯆꯦꯟꯅꯕ ꯁꯣꯏꯅꯕꯗꯤ ꯌꯥꯗꯕ ꯌꯦꯡꯁꯤ ꯂꯥꯛꯑꯣ ꯐꯅꯤ ꯏꯄꯥ ꯌꯦꯡꯁꯤ ꯂꯥꯛꯑꯣ ꯑꯁꯣꯝꯗꯅ ꯃꯁꯤꯡ ꯀꯌꯥꯅꯣ ꯁꯤꯗ ꯐꯝꯃꯣ ꯏꯄꯥꯅ ꯏꯆꯥ ꯀꯩꯁꯤꯡ ꯍꯥꯏꯁꯤꯕꯨ ꯀꯅꯥꯅꯣ ꯑꯩꯒꯤ ꯏꯕꯨꯡꯅꯦ ꯃꯥꯗꯤ ꯌꯨꯝꯗ ꯇꯣꯏꯅ ꯂꯩꯇꯦ ꯑꯩꯈꯣꯏ ꯏꯅꯝꯃꯗꯤ ꯈꯪꯉꯤꯗꯅ ꯒ꯭ꯔꯦꯁꯇꯣ ꯈꯪꯉꯤ ꯃꯥꯏ ꯅꯨꯄꯥ ꯑꯣ ꯑꯗꯣ ꯎꯈ꯭ꯔꯨꯜꯗ ꯂꯩꯕꯁꯦ ꯅꯨꯡꯉꯥꯏꯇꯕ꯭ꯔꯣ ꯅꯪꯕꯨ ꯎꯔꯗꯤ ꯅꯨꯡꯉꯥꯏꯔꯅꯤ ꯈꯟꯗꯅ ꯂꯥꯛꯈ꯭ꯔꯤꯅꯤ ꯑꯁ ꯂꯣꯏꯔ ꯐꯅꯤꯠ ꯀꯨꯝꯍꯩꯗꯤ ꯌꯨꯝꯗ ꯍꯟꯒꯗ꯭ꯔꯣ ꯍꯜꯂꯣ ꯍꯥꯏꯔꯣ ꯍꯥꯏꯕꯗꯤ ꯅꯠꯇꯦꯗ ꯍꯥꯏꯕ ꯃꯥꯟꯕ ꯅꯪꯅ ꯈꯟꯕꯗ ꯑꯣꯏꯔꯤꯅꯤ ꯑꯩꯗꯤ ꯃꯥꯟꯅꯕ ꯍꯥꯏꯈꯤꯗꯦ ꯎꯁꯤꯡꯁꯦ ꯃꯁꯤꯡ ꯆꯨꯝꯃꯦ ꯍꯥꯏꯅ ꯈꯜꯂꯦ
ꯉꯁꯤꯗꯤ ꯏꯆꯥꯁꯤꯡꯒꯤ ꯕꯤꯜꯁꯨ ꯁꯦꯡꯗꯣꯛꯀꯦ ꯑꯗꯨꯒ ꯏꯆꯥꯁꯤꯡꯒ ꯆꯥꯛꯁꯨ ꯆꯥꯃꯤꯟꯅꯁꯦ ꯍꯥꯏꯅ ꯀꯧꯕ ꯂꯥꯛꯄꯅꯦ ꯑꯁ ꯃꯍꯧꯁꯥ ꯏꯄꯥꯈꯣꯏꯁꯤꯗ ꯂꯥꯛꯄ ꯑꯩꯅ ꯀꯨꯏꯗ꯭ꯔꯤꯉꯩꯗ ꯏꯄꯥꯅ ꯄꯤꯖꯈꯤꯕ ꯑꯣꯛꯀ ꯊꯔꯣꯏꯒ ꯊꯣꯡꯕꯗꯣ ꯑꯁ ꯍꯥꯎꯕꯅꯤꯗ ꯏꯆꯥꯅ ꯄꯥꯝꯕꯗꯨꯃꯛ ꯉꯁꯤ ꯏꯄꯥꯅ ꯊꯣꯡꯕꯅꯦ ꯑꯗꯣ ꯉꯁꯤꯗꯤ ꯍꯣꯔꯦꯟ ꯑꯩꯈꯣꯏꯗ ꯆꯥꯛ ꯆꯥꯁꯦ ꯆꯥꯛ ꯍꯪꯒꯣꯏꯕ꯭ꯔꯥ ꯑꯗꯨꯏ ꯅꯠꯇꯤꯌꯦ ꯆꯥꯛ ꯆꯥꯁꯦꯅ ꯀꯧꯕ ꯂꯥꯛꯄꯅꯦ ꯑꯣ ꯏꯆꯥꯁꯤꯡ ꯑꯩ ꯂꯥꯛꯑꯣ ꯆꯠꯁꯤꯅ ꯂꯤꯂꯤ ꯅꯈꯣꯏꯒꯤ ꯎꯈ꯭ꯔꯨꯜꯒꯤ ꯐꯖꯕ ꯃꯐꯝꯁꯤꯡꯁꯦ ꯑꯩ ꯂꯣꯏ ꯌꯦꯡꯅꯤꯡꯉꯤ ꯌꯦꯡꯅꯤꯡꯕ꯭ꯔꯥ ꯆꯠꯁꯤꯔꯥ ꯆꯠꯁꯦ ꯁꯤꯔꯣꯏꯒꯤ ꯆꯤꯡꯗꯁꯨ ꯀꯥꯅꯤꯡꯉꯤ ꯃꯐꯝꯗꯨꯒꯤ ꯂꯩꯔꯥꯡ ꯂꯤꯂꯤꯒ ꯅꯪꯒꯤ ꯃꯥꯏꯊꯣꯡꯒ ꯆꯥꯡꯗꯝꯅꯗꯨꯅ ꯌꯦꯡꯅꯤꯡꯉꯤ ꯁꯣꯏꯗꯅ ꯄꯨꯕꯤꯒꯦ ꯑꯗꯨꯒ ꯍꯌꯦꯡ ꯁꯤꯔꯣꯏꯒꯤ ꯑꯋꯥꯡꯕ ꯆꯤꯡ ꯀꯥꯕꯗ ꯉꯝꯗꯦ ꯍꯥꯏꯔꯛꯄꯗꯤ ꯌꯥꯔꯣꯏꯀꯣ ꯅꯪꯒꯤ ꯈꯨꯗꯥꯡ ꯄꯥꯏꯗꯨꯅ ꯌꯥꯟꯗꯣꯏꯅꯦ ꯄꯛꯇ꯭ꯔꯦ ꯏꯕꯨꯡꯉꯣ ꯆꯤꯡ ꯀꯥꯕꯗꯕꯨ ꯅꯨꯄꯥꯅ ꯅꯨꯄꯤ ꯈꯨꯗꯥꯡ ꯄꯥꯏꯅꯕ꯭ꯔꯣ ꯆꯠꯅꯗꯕ ꯋꯥ ꯑꯗꯨꯕꯨ ꯑꯅꯧꯕ ꯍꯧꯗꯣꯛꯇꯣꯏꯕ ꯑꯗꯨꯗꯤ ꯍꯧꯖꯤꯛꯁꯨ ꯋꯥꯔꯝꯃꯅꯤ ꯆꯤꯡꯈꯠꯄꯤꯕ ꯇꯥꯔꯦꯗꯅ ꯂꯥꯛꯑꯣ ꯀꯗꯥꯏ ꯅꯨꯡꯉꯥꯏꯌꯦ ꯍꯥꯏꯕꯕꯨ ꯇꯨ ꯂꯥꯛꯑꯣ ꯂꯩꯁꯦꯝꯕ ꯑꯩ ꯋꯥꯍꯪ ꯑꯍꯨꯝꯈꯛ ꯍꯪꯒꯦ ꯁꯦꯡꯅ ꯈꯨꯝꯃꯣꯀꯣ ꯁꯦꯡꯅ ꯈꯨꯝꯗ꯭ꯔꯕꯗꯤ ꯑꯩꯈꯣꯏ ꯈꯨꯜꯗ ꯃꯥꯏꯀꯦꯜ ꯀꯧꯕ ꯑꯃ ꯂꯩꯀꯣ ꯁꯦꯡꯅ ꯈꯨꯝꯖꯧ ꯃꯦꯔꯤ ꯀꯩ ꯋꯥꯍꯪꯅꯣ ꯅꯪꯅ ꯎꯈ꯭ꯔꯨꯜꯗ ꯂꯥꯛꯄꯁꯦ ꯎ ꯈꯥꯏꯕ ꯂꯥꯛꯄ꯭ꯔꯥ ꯃꯤ ꯊꯤꯕ ꯂꯥꯛꯄ꯭ꯔꯥ ꯅꯠꯇ꯭ꯔꯒ ꯔꯤꯡꯒꯝꯂꯥ ꯂꯧꯕ ꯂꯥꯛꯄ꯭ꯔꯥ ꯑꯁ ꯃꯦꯔꯤ ꯑꯉꯥꯎꯕꯤꯁꯤꯗꯤ ꯅꯪꯒꯤ ꯑꯍꯨꯝꯁꯨꯕ ꯋꯥꯍꯪꯗꯣ ꯑꯗꯣꯝꯗꯤ ꯂꯧꯊꯣꯛꯈ꯭ꯔꯣ ꯀꯔꯤꯒꯤ ꯂꯧꯊꯣꯛꯇꯣꯏꯕ ꯃꯁꯦ ꯌꯥꯝ ꯃꯔꯨ ꯑꯣꯏꯕ ꯋꯥꯍꯪꯅꯦ ꯈꯨꯝꯃꯨꯅꯦ ꯂꯩꯁꯦꯝꯕ ꯅꯪꯁꯦ ꯔꯤꯡꯒꯝꯂꯥ ꯂꯧꯕ ꯂꯥꯛꯄ꯭ꯔꯥ ꯃꯦꯔꯤ ꯅꯪꯅ ꯍꯪꯂꯤꯕ ꯋꯥꯍꯪ ꯄꯨꯝꯅꯃꯛꯀꯤ ꯄꯥꯎꯈꯨꯝꯗꯤ ꯆꯨꯝꯃꯦ ꯍꯥꯏꯅ ꯈꯨꯝꯕ ꯇꯥꯏ ꯍꯦ ꯃꯥꯏꯀꯦꯜ ꯀꯤꯗꯕ ꯇꯧꯅꯣꯀꯣ ꯃꯥꯏꯀꯦꯜꯅ ꯑꯃꯩ ꯀꯩꯁꯤꯡ ꯇꯤꯟꯅꯕꯗꯨ ꯃꯥꯒꯤ ꯃꯆꯜ ꯅꯨꯄꯤ ꯔꯤꯡꯒꯝꯂꯥꯒꯤꯅꯦ ꯆꯦꯛꯁꯤꯟꯖꯧꯀꯣ ꯆꯦꯛꯁꯤꯟꯖꯧ ꯆꯦꯛꯁꯤꯟꯖꯧ ꯍꯥꯏꯁꯤꯅꯤ ꯃꯦꯔꯤ ꯃꯦꯔꯤ ꯃꯥꯏꯀꯦꯜ ꯍꯥꯏꯁꯤ ꯀꯅꯥꯅꯣ ꯈꯪꯒꯅꯨꯗ ꯅꯪꯅ ꯈꯪꯕꯗ ꯀꯥꯟꯅꯕ ꯅꯠꯇꯦ ꯀꯔꯤꯒꯤ ꯑꯁ ꯌꯥꯔꯦꯕ ꯅꯪꯒꯤ ꯁꯤꯔꯤꯌꯁ ꯑꯣꯏꯕꯗꯣ ꯑꯗꯨ ꯂꯩꯅꯥꯅꯦ ꯅꯪꯒꯤ ꯃꯥꯡꯈ꯭ꯔꯕ ꯅꯌꯥꯝꯕ ꯊꯤꯕ ꯆꯠꯁꯦ ꯍꯥꯏꯗꯥꯏ ꯃꯥꯏꯀꯦꯜꯗ ꯑꯣꯏꯅ ꯍꯪꯁꯤꯔꯥ ꯑꯩꯒꯤ ꯏꯌꯥꯝꯕꯕꯨ ꯇꯥꯛꯄꯤꯕ ꯉꯝꯅꯤ ꯍꯥꯏꯔꯗꯤ ꯃꯥꯏꯀꯦꯜꯗ ꯍꯪꯉꯁꯨ ꯌꯥꯏ ꯑꯣ ꯍꯪꯁꯤꯔꯥ ꯑꯗꯨꯗꯤ ꯐꯔꯦ ꯑꯗꯨꯗꯤ ꯃꯥꯏꯀꯦꯜ ꯈꯣꯏꯗ ꯂꯥꯛꯀꯅꯤꯕ ꯅꯪ ꯃꯉꯣꯟꯗ ꯍꯪꯉꯣꯀꯣ ꯂꯥꯛꯑꯣ ꯆꯠꯁꯦ ꯂꯥꯛꯑꯣꯕ ꯑꯣꯏ ꯁꯣꯔꯤ ꯁꯣꯔꯤ ꯏꯠꯁ ꯑꯣꯀꯦ ꯀꯔꯤꯅꯣꯅꯦ Na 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 na. Excuse me. Yes. ꯀꯣꯂꯦꯖꯁꯤꯒꯤ ꯍꯣꯏ ꯍꯥꯟꯅꯗꯤ ꯎꯗꯦ ꯁꯦꯃꯤꯁꯇꯔꯕꯨ ꯂꯥꯁ ꯁꯦꯃꯤꯁꯇꯔꯅꯦ ꯁꯕꯖꯦꯛꯇꯤ ꯖꯨꯂꯣꯖꯤꯅꯦ ꯑꯩꯅ ꯃꯦꯊꯃꯦꯇꯤꯛꯁ ꯁꯥꯏꯀꯜ ꯊꯧꯕꯗꯁꯨ ꯃꯦꯊꯃꯦꯇꯤꯛꯁ ꯍꯣꯠꯂꯒ ꯊꯧꯕ ꯃꯥꯜꯂꯦꯀꯣ ꯀꯔꯤ ꯂꯩꯀꯥꯏꯗꯒꯤ
ꯎꯈ꯭ꯔꯨꯜꯗꯒꯤꯅꯦ. 우크랄기 시로이. 시로이 릴리. ꯀꯔꯤ ꯈꯜꯂꯦ? ꯇꯨ ꯑꯥꯗ ꯎꯕꯁꯦ ꯁꯤꯔꯣꯏ ꯆꯤꯡꯅꯦ. ꯍꯧꯖꯤꯛꯇꯤ ꯁꯥꯠꯇꯦꯗ. ꯁꯥꯠꯄ ꯃꯇꯝꯗ ꯆꯠꯁꯦꯀꯣ. ꯎꯈ꯭ꯔꯨꯜ ꯂꯝꯒꯤ ꯐꯖꯕ ꯌꯦꯡꯕꯒꯤ ꯄꯦꯟꯕ ꯅꯥꯏꯗꯦ. ꯆꯤꯡꯃꯥꯏꯁꯤꯗ ꯅꯪꯅ ꯂꯦꯞꯄ ꯎꯕꯗ ꯂꯤꯂꯤꯅ ꯁꯥꯠꯂꯦ ꯈꯜꯂꯨꯔꯦ. ꯑꯩꯁꯨ ꯈꯜꯂꯦ. ꯅꯪꯅ ꯇꯨꯃꯤꯟꯅ ꯂꯩꯕꯁꯦ ꯂꯤꯂꯤꯒꯤ ꯃꯔꯝꯗ ꯈꯟꯕ ꯁꯣꯏꯗꯅ ꯑꯣꯏꯒꯅꯤ. ꯑꯗꯣ ꯅꯣꯡꯃ ꯌꯨꯅꯤꯚꯔꯁꯤꯇꯤꯒꯤ ꯑꯦꯟꯇ꯭ꯔꯥꯟꯁ ꯂꯥꯛꯄꯗ ꯑꯩꯈꯣꯏꯅꯤ ꯊꯦꯡꯅꯈꯤꯗꯅ. ꯑꯗꯣ ꯅꯪ ꯀꯥꯎꯕ꯭ꯔꯣ? 릴리! 릴리! Kanabu kaubono? ꯑꯩꯕꯨ ꯀꯧꯕ꯭ꯔꯣ? ꯍꯣꯏ. ꯑꯩꯗꯤ ꯂꯤꯂꯤ ꯀꯧꯗꯦ. ꯔꯤꯡꯉꯝꯂꯥ ꯀꯧꯕꯅꯦ. ꯔꯤꯡꯉꯝꯂꯥ ꯑꯗꯨꯝ ꯀꯧꯕꯤꯌꯣ. ꯏꯃꯥꯟꯅꯕꯤꯁꯤꯅ ꯃꯦꯔꯤ. ꯑꯩꯗꯤ ꯅꯪꯕꯨ ꯂꯤꯂꯤ ꯀꯧꯒꯅꯤ. ꯎꯈ꯭ꯔꯨꯜꯒꯤ ꯁꯤꯔꯣꯏꯗ ꯁꯥꯠꯄꯤ ꯑꯁꯦꯡꯕ ꯂꯤꯂꯤꯗꯣ ꯑꯩꯗꯤ ꯑꯃꯨꯛꯇꯁꯨ ꯎꯗ꯭ꯔꯤ. ꯃꯃꯤꯡ ꯌꯥꯝ ꯆꯠꯂꯦ. ꯅꯪꯒ ꯆꯞ ꯃꯥꯟꯅꯕ ꯐꯖꯔꯝꯗꯧ ꯃꯥꯜꯂꯦ. ꯑꯁ ꯀꯗꯥꯏꯗꯩ ꯐꯖꯕꯅꯣꯗ. ꯍꯨꯟꯗꯣꯛꯂꯝꯕ ꯌꯥꯗꯕꯒꯤ ꯄꯨꯗꯨꯅ ꯆꯠꯄ ꯃꯥꯏꯅꯦ. Siroigi lili dagidi university gi lili na hena fazabanida. Ado nangsu athiba nupadi natte ka. ꯀꯣꯐꯤ ꯑꯃꯇꯪ. 메리 저 색바파 색바이바이 사이쿠이 하우세. Saikui hause. 사이쿠이 하우세. Oi, lakrone. ꯍꯣꯏ ꯂꯩ. ꯑꯦꯟꯇ꯭ꯔꯥꯟꯁ ꯃꯥꯏ ꯄꯥꯛꯂꯕ꯭ꯔꯥ? ꯍꯣꯏ ꯔꯤꯖꯜ ꯊꯣꯛꯈ꯭ꯔꯦ. Yakre. ꯅꯣꯡꯃ ꯀꯣꯂꯦꯖꯀꯤ ꯊꯧꯗꯣꯛꯇꯨꯗ ꯅꯪꯒꯤ ꯐꯣꯇꯣ ꯑꯃ ꯇꯥꯍꯧꯕꯅꯤ. ꯑꯩꯒꯤ ꯗꯥꯏꯔꯤꯁꯤꯗ ꯁꯨꯝ ꯌꯥꯎꯗꯨꯅ ꯂꯩꯔꯕ. ꯀꯗꯥꯏ? ꯑꯣ ꯁꯤꯒꯤ ꯑꯣꯏꯕ꯭ꯔꯥ? ꯑꯗꯣ ꯐꯣꯇꯣꯁꯤꯃꯗꯤ ꯑꯩꯉꯣꯟꯗ ꯁꯨꯝ ꯊꯝꯃꯒꯦ ꯍꯥꯏꯒꯦ ꯇꯧꯕ. Karigi yadani. Photo di amasu pangthamda thambadubu amuk copy tawbusu yayena. Se nangonda thamjaro. Nangi achapot pijabasiga photo siga koknarase ko. ꯑꯁ ꯂꯤꯂꯤ. ꯑꯁ ꯑꯩꯒꯤ ꯃꯤꯡꯁꯨ ꯅꯠꯇꯕꯗ ꯅꯪꯅ ꯂꯤꯂꯤ ꯂꯤꯂꯤ ꯍꯥꯏꯅ ꯑꯦꯛꯇꯤꯡ ꯑꯃ ꯌꯥꯎꯔ ꯀꯧꯕꯁꯦ ꯀꯩꯒꯤꯔꯥ? ꯂꯤꯂꯤ ꯍꯥꯏꯕꯁꯤꯅ ꯑꯩꯅ ꯀꯧꯖꯕ ꯃꯤꯡꯅꯤ. ꯑꯩꯒꯤ ꯃꯤꯡꯅ ꯂꯩꯁꯦꯝꯕ. ꯌꯨꯝꯗꯕꯨꯗꯤ ꯌꯥꯏꯃ ꯀꯧꯏ. ꯑꯣ ꯑꯆꯥꯄꯣꯠ ꯂꯩꯔꯤꯕ ꯅꯪꯒꯤ ꯃꯤꯡ ꯍꯪꯕ ꯑꯩ ꯀꯥꯎꯋꯦꯅꯦ. Yaima haibadi meyaidura. Middle ꯍꯣꯏ. ꯑꯗꯨꯗꯤ ꯅꯪꯒꯤ ꯃꯊꯛꯇꯁꯨ ꯃꯈꯥꯗꯁꯨ ꯃꯆꯤꯟ ꯃꯅꯥꯎ ꯂꯩꯔꯝꯒꯅꯤ? ꯍꯣꯏ ꯂꯩꯌꯦ. ꯏꯌꯥꯝꯕ ꯑꯃꯒ ꯏꯅꯥꯎ ꯑꯃꯒ ꯂꯩꯌꯦ. ꯑꯩꯒꯤꯁꯨ ꯏꯕꯨꯡ ꯑꯃ ꯂꯩꯌꯦ. ꯏꯅꯝꯃ ꯂꯩꯈ꯭ꯔꯦ. ꯑꯣ. Oi! Wari kona sase achapot se hana chase. Se charo. ꯉꯁꯤꯁꯨ ꯅꯪꯒꯤ ꯁꯛꯇꯝꯁꯦ ꯂꯣꯏꯅꯗꯨꯅ ꯑꯗꯨꯝ ꯆꯠꯂꯤ. ꯀꯩꯒꯤꯅꯣ ꯅꯪꯅ ꯑꯩꯒꯤ ꯐꯣꯇꯣꯕꯨ ꯁꯨ ꯀꯨꯏꯅ ꯃꯥꯡꯍꯟꯗꯕꯗꯤ? ꯂꯤꯂꯤ, ꯅꯪꯕꯨ ꯅꯨꯡꯁꯤꯕꯒꯤ ꯅꯪꯒꯤ ꯂꯩꯀꯣꯜꯁꯤꯗ ꯂꯥꯛꯄꯅꯦ. ꯅꯪꯅ ꯂꯩꯅꯝ ꯌꯦꯜꯂꯛꯄ ꯅꯠꯇ꯭ꯔꯒ ꯂꯣꯠꯈꯤꯕ ꯅꯪꯒꯤ ꯑꯅꯤꯡꯕꯅꯤ. ꯑꯩꯅꯗꯤ ꯎꯈ꯭ꯔꯨꯜꯒꯤ ꯂꯤꯂꯤꯕꯨ ꯊꯃꯣꯏ ꯁꯦꯡꯅ ꯅꯨꯡꯁꯤ. ꯅꯪꯕꯨ ꯅꯨꯡꯁꯤꯕꯒꯤ ꯏꯆꯦꯜꯁꯦ ꯃꯈꯣꯜ ꯊꯣꯛꯂꯦ. ꯅꯪꯒꯤ ꯃꯤꯠꯌꯦꯡꯒꯤ ꯇꯣꯔꯕꯥꯟꯗ ꯏꯆꯦꯜꯁꯤꯅ ꯇꯅꯤꯛ ꯇꯅꯤꯛꯂꯤ. ꯑꯩ ꯃꯌꯥꯝꯒꯤ ꯆꯥꯅꯕ ꯑꯝꯇ ꯇꯧꯒꯦ. ꯃꯌꯥꯝ ꯉꯥꯛꯇꯪ ꯂꯦꯡꯁꯟꯕꯤꯈꯣꯀꯣ. ꯒ꯭ꯔꯦꯁ.
Lingamla. One selfie, please. 마이켈과 링엄라가제 누시나보 얼마래. 마이켈은 양 khoidana yingi. 포토 가민나버가제 마타이 만하고는 가민니. 다도 오이러모이다. 다 토이보다 저거 잉하우리에. 너 이남마수 레샤비싱가 저거 샤우리에. 낭디 저거 야우드라디 그대오래. ꯅꯈꯣꯏꯕꯨ ꯏꯟꯚꯥꯏꯠ ꯇꯧꯁꯦ ꯍꯥꯏꯕꯗ ꯑꯃꯩꯅ ꯌꯥꯗꯦ ꯑꯩꯒꯤ ꯑꯃꯩꯁꯦ ꯃꯤꯒꯤ ꯃꯈꯥꯗ ꯍꯤꯡꯕꯒꯤ ꯃꯤꯅ ꯌꯥꯗꯕ ꯊꯕꯛ ꯑꯝꯇ ꯇꯧ ꯉꯝꯗꯦ ꯅꯣꯏꯅ ꯎ ꯈꯥꯏꯔꯤꯕ ꯎꯒꯤ ꯕꯤꯖꯤꯅꯦꯁ ꯇꯧꯐꯝꯗꯣ ꯃꯤꯒꯤ ꯃꯇꯦꯡꯅ ꯃꯥꯅ ꯇꯧꯕꯅꯦ 미기 맞땡 하이버디 까나부노 하이샤. 마이켈 ꯈꯪꯗ꯭ꯔꯣ ꯑꯩꯒꯤ ꯑꯃꯩꯗꯤ 마이켈ꯅ 하이ꯕꯗꯤ ꯂꯣꯏꯔꯦ ꯀꯔꯤꯁꯨ ꯅꯥꯟꯊꯣꯛꯄ ꯉꯝꯗꯦ 마이켈씨 어쩌고 미오이버다이. 나코이기 콜기 미오이싱나 마부 얌나 레스펙 tꯧ나 우이. ꯃꯤ ꯃꯌꯥꯝꯅ ꯃꯥꯕꯨ ꯔꯦꯁꯄꯦꯛ ꯇꯧꯕꯗꯨꯗꯤ ꯃꯥꯅ ꯃꯇꯦꯡ ꯄꯥꯡꯕꯒꯤꯅꯦ ꯀꯔꯤꯁꯨ ꯀꯥꯏꯗꯦꯅꯦ ꯑꯗꯨꯒ ꯑꯩꯒꯤ ꯑꯃꯩꯗ ꯃꯥꯅ ꯃꯇꯦꯡ ꯄꯥꯡꯕꯁꯤꯗꯤ ꯌꯥꯝ ꯍꯩꯅꯗꯕ ꯑꯃ ꯌꯥꯎꯔꯤꯌꯦ 그이노 하이시 하이나디디. ꯃꯕꯨꯡ ꯇꯤꯟꯅꯕꯕꯨ ꯃꯆꯟꯅꯨꯄꯤ ꯀꯣꯏꯅꯕ꯭ꯔꯣ ꯅꯪꯅꯗꯤ ꯈꯪꯗꯕꯅꯦ ꯃꯥꯅ ꯑꯃꯩꯗ ꯃꯇꯦꯡ ꯌꯥꯝ ꯄꯥꯡꯕꯁꯦ ꯌꯥꯝ ꯄꯥꯡꯉꯦ ꯍꯩ ꯐꯥꯝ ꯑꯂꯨꯒꯤ ꯐꯥꯝ ꯃꯥꯒꯤ ꯃꯇꯦꯡꯗꯤ ꯂꯣꯏ ꯇꯧꯕ ꯉꯥꯛꯇꯅꯦ ꯑꯩ ꯀꯣꯏꯅꯤꯡꯕꯒꯤ ꯏꯕꯨꯡꯒꯤ ꯃꯇꯦꯡ ꯄꯥꯡꯕꯕꯨ ꯑꯩꯅ ꯌꯥꯒꯗ꯭ꯔꯣ ꯁꯨꯝ ꯍꯦꯟꯖꯤꯜꯂꯛꯂꯕꯗꯤꯕꯀꯣ ꯑꯩꯒꯤ ꯑꯃꯩꯒ ꯀꯣꯏꯅꯧꯅ ꯍꯥꯏꯔꯗꯝꯅꯦ ꯅꯪꯒꯤ ꯅꯇꯧꯗꯨꯗ ꯋꯥꯊꯣꯛꯅꯁꯟꯒ ꯍꯥꯏꯔꯨꯔꯗꯤ ꯋꯥꯊꯣꯛꯅꯁꯅꯤ. ꯅꯪꯗꯤ ꯐꯖꯕꯤꯅꯤ. ꯄꯥꯈꯪ ꯃꯥꯅ ꯐꯖꯕꯤ ꯅꯉꯣꯟꯗ ꯅꯨꯡꯁꯤ ꯍꯥꯏꯔꯛꯇꯅ ꯑꯃꯩꯗꯗꯤ ꯀꯔꯝꯅ ꯅꯨꯡꯁꯤ ꯍꯥꯏꯔꯛꯀꯅꯤ? ꯅꯪꯗꯤ ꯃꯥꯕꯨ ꯅꯨꯡꯁꯤꯕ꯭ꯔꯣ? ꯅꯨꯡꯁꯤ. ꯅꯪꯒꯤ ꯆꯤꯡꯁꯤꯗ ꯎꯅꯔꯤꯕ ꯅꯈꯣꯏ ꯈꯨꯗꯤꯡꯃꯛ ꯆꯞ ꯃꯥꯟꯅꯅ ꯅꯨꯡꯁꯤ. ꯂꯣꯏꯅ ꯅꯨꯡꯁꯤ. ꯍꯥꯟꯅꯁꯨ ꯅꯉꯣꯟꯗ ꯋꯥꯔꯤ ꯂꯤꯈ꯭ꯔꯦ. ꯑꯩꯒꯤ ꯏꯃꯥ ꯑꯍꯜꯗꯣ ꯇꯥꯡꯈꯣꯜ ꯅꯤꯉꯣꯜꯅꯤ. ꯊꯪꯅꯕ ꯆꯤꯡꯒꯤ ꯈꯨꯜꯁꯤꯗꯒꯤꯅꯤ. ꯑꯩꯒꯤ ꯏꯃꯥ ꯑꯍꯜꯗꯣ ꯉꯟꯅ ꯂꯩꯈꯤꯗ꯭ꯔꯦ. ꯑꯩꯈꯣꯏꯁꯦ ꯇꯝꯒꯤ ꯃꯥꯅ ꯄꯨꯟꯅ ꯌꯣꯛꯂꯦ. ꯆꯤꯡꯒꯤ ꯃꯤꯑꯣꯏ ꯈꯔꯅ ꯇꯥꯆꯧꯕꯨ ꯄꯨꯗꯨꯅ ꯆꯠꯈꯤ. ꯃꯗꯨꯅ ꯂꯩꯅꯥ ꯑꯣꯏꯗꯨꯅ ꯑꯩꯒꯤ ꯃꯥꯁꯨ ꯁꯤꯈꯤ. ꯇꯥꯆꯧꯗꯣ ꯑꯃꯨꯛ ꯍꯟꯅ ꯑꯩꯈꯣꯏꯅ ꯊꯤꯕ ꯐꯪꯈꯤꯗ꯭ꯔꯦ. 好，按照土地贴顶派将。哎，尽快，尽快。 Lingamlaga leminabsi kanara. Kumune. Nifa si tangkol masara. Sir, maitay macane. Kari lamdagira. Impal lagi ni sir. U khaibe yawa mystery. U khaiba misti. Na naina na koi dalak matamda. Mayam rakta fama misaktura. Mani sir. Na koi dalak na bakana na kobra. Kaising. Nanga tinaba mira. Nang na kobra. Natte sir. Isan nupi ringomla na cowboy gani. Lingamla na koba. Adu ngasi na leksam rakta jagoi shaba yaudaba. Koi ani damak mafam masida unaduna wari shaba. Hey, maitay masaje koi ke lefam da puko. Chalo. चलो चलो मशीन चालू है चलो चलो ꯂꯩꯁꯟꯕ꯭ꯔꯣ? चलो ꯀꯩꯒꯤꯅꯣ ꯃꯥꯕꯨ ꯐꯥꯕꯗꯤ? ꯑꯃ! ꯑꯆꯥ! ꯑꯃ! ꯑꯆꯥ! ꯈꯤꯄꯥꯝ ꯑꯃ ꯂꯩꯈ꯭ꯔꯦ! ꯈꯤꯄꯥꯝ ꯑꯃ ꯂꯩꯈ꯭ꯔꯦ! ꯃꯦꯔꯤ! ꯃꯦꯔꯤ! ꯊꯣꯡ ꯍꯥꯡꯉꯣ! ꯃꯦꯔꯤ! 그리노 아hin시다. 파모시다. 난 그대로게 아hin시다 나탄타. 그리더로게 바낭부. 그리노 낭나 투미네 라이브두부. 기부 소마타 칸드브라. ꯑꯩ ꯑꯍꯤꯡ ꯇꯨꯝꯕ ꯌꯥꯗꯦ. ꯅꯪ ꯅꯁꯥ ꯅꯨꯡꯉꯥꯏꯇꯕ꯭ꯔꯥ? ꯖꯒꯣꯏ ꯌꯥꯎꯕꯁꯨ ꯎꯗꯦ. ꯅꯪ ꯀꯔꯤ ꯇꯧꯔꯒꯦ ꯃꯤ? ꯅꯪ ꯀꯔꯤꯝꯇ ꯇꯥꯗ꯭ꯔꯣ? ꯇꯥꯗꯦ.
ꯀꯨꯝꯍꯩ ꯃꯐꯝꯗ ꯀꯔꯤ ꯊꯣꯛꯈꯤꯕ꯭ꯔꯥ ꯔꯤꯡꯉꯝꯂꯥ ꯅꯪꯅ ꯉꯁꯤ ꯇꯧꯕꯁꯤ ꯀꯔꯤꯅꯣ ꯑꯍꯤꯡꯁꯤꯗ ꯅꯪ ꯀꯤꯗꯕ꯭ꯔꯥ ꯑꯃꯩꯅ ꯑꯩꯕꯨ ꯑꯍꯤꯡ ꯆꯨꯞꯄ ꯁꯦꯟꯅꯗꯨꯅ ꯊꯝꯃꯦ ꯑꯩ ꯂꯣꯟꯅ ꯅꯪꯒꯤ ꯅꯅꯥꯛꯇ ꯂꯥꯛꯏꯁꯤꯅꯦ ꯑꯩ ꯇꯧꯐꯝ ꯈꯪꯗ꯭ꯔꯦ ꯃꯦꯔꯤ ꯃꯔꯝꯗꯣ ꯍꯥꯏꯌꯣꯕ ꯀꯔꯤ ꯇꯧꯔꯒꯦꯕ ꯅꯪꯕꯨ ꯂꯩꯁꯦꯝꯕꯗꯣ ꯂꯩꯁꯦꯝꯕ ꯀꯔꯤ ꯇꯧꯔꯒꯦ ꯂꯩꯁꯦꯝꯕꯗꯣ ꯂꯩꯁꯦꯝꯕ ꯀꯔꯤ ꯇꯧꯔꯒꯦ ꯍꯥ ꯃꯥꯏꯀꯦꯜꯅ ꯐꯥꯈ꯭ꯔꯦ ꯍꯥ ꯀꯔꯤꯅꯣ ꯍꯥꯏꯁꯤꯕꯣ ꯑꯗꯨꯗꯤ ꯂꯩꯁꯦꯝꯕꯗꯣ ꯃꯥꯏꯀꯦꯜꯅ ꯃꯦꯔꯤ ꯃꯥ ꯑꯩꯈꯣꯏꯒꯤ ꯃꯔꯛꯇ ꯁꯦꯗꯥꯡꯂꯛꯄꯅꯦ ꯃꯥꯅ ꯃꯥꯏꯀꯦꯜꯒꯤ ꯈꯨꯠꯇ ꯁꯤꯔꯕꯗꯤ ꯏꯝꯐꯥꯜꯒꯤ ꯃꯤꯁꯤꯡꯅ ꯀꯔꯤ ꯍꯥꯏꯒꯅꯤ ꯅꯪꯅ ꯑꯩꯒꯤ ꯏꯇꯦꯡ ꯈꯔ ꯄꯥꯡꯕꯤꯌꯣ ꯃꯥꯏꯀꯦꯜꯒꯤ ꯀꯦꯝꯗ ꯆꯠꯁꯦ ꯄ꯭ꯂꯤꯖ Michael we partner Michael now akali to kui haira Juwibang aina now saikoro kathabu ni sok miselu kala Michael we kem ni bata ro kamra no so kabai pangcham pisa namilo Sir Michael di Ako! Sir Michael ꯃꯤꯕꯨ ꯑꯁꯨꯛ ꯊꯤꯅ ꯐꯨꯔꯤꯕ ꯀꯔꯤꯒꯤꯅꯣ ꯃꯥ ꯑꯩꯈꯣꯏꯒꯤ ꯁꯤꯗ ꯊꯕꯛ ꯁꯨꯕ ꯂꯥꯛꯄꯅꯦ ꯃꯥ ꯑꯩꯒꯤ ꯂꯝꯕꯤꯗ ꯇꯤꯡꯈꯪꯅꯦ ꯃꯤꯕꯨ ꯀꯟꯕꯤꯕ ꯉꯝꯗꯕ ꯃꯤꯗ ꯑꯩꯗꯤ ꯅꯨꯡꯁꯤꯕ ꯉꯝꯃꯣꯏ ꯅꯪꯅ ꯑꯩꯕꯨ ꯅꯨꯡꯁꯤꯔꯕꯗꯤ ꯃꯥꯕꯨ ꯊꯥꯗꯣꯛꯄꯤꯈꯣ ꯑꯩꯅ ꯅꯪꯕꯨ ꯅꯨꯡꯁꯤꯕ ꯍꯥ ꯑꯩꯅ ꯅꯪꯕꯨ ꯅꯨꯡꯁꯤꯕ ꯃꯤꯕꯨ ꯀꯟꯕꯤꯕ ꯅꯣꯏ ꯀꯅꯥ ꯂꯩꯕ꯭ꯔꯥ ꯃꯥꯏꯀꯦꯜꯅꯦ ꯐꯥꯕ ꯃꯤꯗꯣ ꯊꯥꯗꯣ ꯑꯗꯨꯒ ꯅꯈꯣꯏꯁꯨ ꯅꯁꯥ ꯅꯁꯥꯒꯤ ꯅꯐꯝꯗ ꯆꯠꯂꯣ ꯃꯍꯥꯛ ꯊꯥꯗꯣꯛꯈ꯭ꯔꯒꯅꯤ ꯅꯍꯥꯛꯅ ꯁꯨꯝꯅ ꯂꯥꯛꯄꯁꯦ ꯑꯩ ꯀꯌꯥꯗ ꯅꯨꯡꯉꯥꯏ ꯃꯥ ꯊꯥꯗꯣꯛꯈ꯭ꯔꯦ ꯍꯥꯏꯕꯗꯣ ꯑꯩꯒꯤ ꯃꯤꯠꯁꯤꯅ ꯑꯃꯨꯛꯇꯪ ꯌꯦꯡꯅꯤꯡꯉꯦ ꯑꯩ ꯁꯥꯔꯒꯤ ꯅꯥꯛꯇ ꯑꯃꯨꯛ ꯍꯜꯂꯛꯀꯦ ꯑꯩꯕꯨ ꯊꯥꯖꯕꯤꯌꯣ ꯑꯩ ꯃꯥ ꯊꯥꯗꯣꯛꯈ꯭ꯔꯦ ꯍꯥꯏꯕꯗꯣ ꯑꯃꯨꯛꯇꯪ ꯌꯦꯡꯖꯒꯦ ꯂꯩꯁꯦꯝꯕ ꯂꯩꯁꯦꯝꯕ ꯅꯣꯏ ꯆꯠꯈ꯭ꯔꯣ ꯆꯠꯂꯣ ꯂꯩꯁꯦꯝꯕ ꯑꯩꯅ ꯃꯈꯣꯏꯕꯨ ꯐꯥꯏꯠ ꯇꯧꯒꯦ ꯆꯠꯂꯣ ꯆꯠꯈ꯭ꯔꯣ ꯔꯤꯡꯉꯝ ꯆꯠꯈ꯭ꯔꯣꯕ ꯑꯩꯅ ꯍꯥꯏꯗ꯭ꯔꯥ ꯃꯍꯥꯛ ꯊꯥꯗꯣꯛꯈ꯭ꯔꯦ
ꯑꯩꯒꯤ ꯃꯤꯁꯤꯡꯁꯨ ꯂꯣꯏꯅ ꯆꯠꯈ꯭ꯔꯦ ꯂꯥꯛꯑꯣ ꯆꯠꯁꯤ ꯂꯥꯛꯑꯣ Mary! ꯑꯩꯒꯤ ꯅꯥꯛꯇ ꯆꯪꯒꯅꯣ ꯀꯥꯞꯀꯅꯤ ꯆꯪꯒꯅꯣ Mary! Mary! 나도 ꯃꯣꯏꯔꯣꯝꯒꯤ ꯃꯤ ꯂꯥꯛꯏ ꯑꯩ ꯉꯥꯛꯇ ꯊꯣꯛꯆꯔꯨꯈꯤꯒꯦ ꯑꯣꯖꯥ ꯑꯣꯖꯥ ꯂꯦꯡꯕꯤꯔꯛꯄ ꯌꯥꯝ ꯅꯨꯡꯉꯥꯏꯖꯔꯦ 이찬우빠, 레시엄빠, 넌 애기 이찬우 비부 능시나 로이노고 링엄라 ngasi ipa나 nang ginaktilak pa siya nang buko blessing people hak pa ni Prabhu gi mapam na sang siya ko ipa Prabhu nang natayong sa siyem pa ni miyoy bagi damakta taway siya tabang ang pa ni 이자누 비릉음 라세 마기 타저잡아 능시잡아 메테 이자누 발레 셴빠가 마코이게 찬업이다 ngasi 메레스토레 라보 타이왕 미오이베디고 아소이바 아란 바카야가 로이나두나 아툼 레이빠네 그리스 강제더바 이샤 싱나 소이키바 란키바 야우라바수 해 브라보 nang nakanpiw nung siba masya pibido na igi masyu amat tani haibagi kudam pibiw nung sipa na yek na bamangan pata panahimgin na bagi nungay pato Prabhu nang akak pa amat tamtana isya anigi mapok te pibiyo haijaba nijaba changjaba pumnamak ipa Nanggi koya tane. Amen.
이빠기 냉함 ꯅꯪ ꯅꯨꯡꯉꯥꯏꯅ ꯂꯩꯕ ꯑꯣꯏꯌꯨꯀꯣ ꯑꯕꯥ ꯅꯪ ꯑꯩꯒꯤ ꯅꯥꯛꯇ ꯃꯔꯛꯇ ꯂꯥꯛꯎꯀꯣ ꯀꯔꯤꯒꯤ ꯂꯥꯛꯇꯅꯤ 이빠 또이네 라까니 에 오자 오자. 아이기 이차누피세 오자기 이마 보이나 비러버니까 오자는 뚱씨나 루나 따위여고 오자. 마디 아이기 몽라띠. 아이기 짜니피 샥나. 루나 오자. 리바도리브니. ꯀꯩꯒꯤꯅꯣ ꯑꯗꯨꯛ ꯃꯨꯟꯅ ꯌꯦꯡꯕꯗꯤ ꯀꯩꯅꯣ 이베ꯝ ꯅꯪꯁꯤ ꯑꯩꯈꯣꯏꯗ ꯂꯩꯔꯀꯥꯟꯗꯅꯦ ꯁꯨꯝ ꯐꯖꯈꯠꯂꯛꯄꯒꯤ ꯋꯥꯅꯤꯗ. 이빠ꯈꯣꯏ 이나ꯈꯣꯏ ꯇꯥꯅꯤꯅꯦ 이까ꯏꯗ꯭ꯔꯣ ꯅꯃꯥꯏꯗꯣ ꯑꯩꯅ ꯅꯪ ꯐꯖꯩ ꯍꯥꯏꯕꯗꯕꯨ ꯀꯩ ꯏꯀꯥꯏꯅꯤꯡꯉꯥꯏ ꯂꯩꯒꯦꯅꯦ? ꯏꯁ ꯑꯩꯉꯣꯟꯗ ꯍꯦꯟꯅ ꯐꯖꯕꯤ ꯏꯅꯥꯎꯅꯨꯄꯤ ꯂꯩꯔꯤꯁꯤꯗꯤ ꯃꯥꯏ ꯃꯤꯠꯌꯦꯡ ꯍꯥꯏꯗꯨꯅꯤꯗ. 이나우누빠기 ꯃꯃꯤꯠꯇꯁꯨꯅꯦ 마ꯁꯨ ꯑꯗꯨꯝ ꯐꯖꯔꯝ니. ꯑꯩꯒꯤ ꯃꯤꯠꯇꯅ ꯅꯪꯅ ꯍꯦꯟꯅ ꯐꯖꯩ. ꯑꯁ ꯅꯪꯁꯦ ꯊꯥꯏꯅꯗꯤ ꯋꯥ ꯌꯥꯝ ꯉꯥꯡꯉꯝꯗꯕꯅꯦ ꯍꯧꯖꯤꯛꯇꯤ ꯅꯪ ꯋꯥ ꯌꯥꯝ ꯉꯥꯡꯉꯦꯀꯣ. ꯃꯁꯤꯕꯨꯅꯤꯅꯦ ꯔꯣꯃꯥꯟꯇꯤꯛ ꯗꯥꯏꯂꯣഗ് ꯏꯟꯀ꯭ꯔꯦꯖꯤꯡ ꯂꯞ ꯍꯥꯏꯁꯦ. ꯑꯁ ꯍꯩꯊꯕꯤꯔꯛꯂꯣ ꯅꯪꯒꯤ ꯅꯨꯡꯁꯤꯕ ꯊꯃꯣꯏ ꯇꯥꯃꯅꯨꯡꯗ. ꯁꯨꯝꯇꯥꯎ ꯆꯥꯗꯅꯕ ꯆꯦꯛꯁꯤꯟꯅ ꯊꯝꯖꯔꯒꯦ. 한동안 달래 마시 이빠가 포토 까미나리바 anga homse kana kanara ꯑꯩꯈꯣꯏ 이실 ꯏꯅꯥꯎ ꯑꯍꯨꯝꯅꯤ. ase nangra masam ꯆꯞ ꯌꯨꯡꯕꯁꯦ ꯑꯩꯅꯦ. ꯑꯗꯨꯒ 시기 매야이 탕모시나네 이나우누빠. 시시나 예 탕모시나네 ꯑꯩꯈꯣꯏ 따සꯧ니. 에이 따서우다는 꼭 쿰무니. 포토도 꼭 굽나브라 ꯑꯩꯈꯣꯏꯒꯤ ꯆꯠꯅꯕꯤꯗꯗꯤꯅꯦ ꯐꯣꯇꯣꯗ 어울수 꼭 쿰네. 쿰무. 오 아두 오이브라 angakpani. Bema. La. Nangmu pi shaba haibirne. 이빠 파자나 사바디 헤이트리다 Bema. Nangna tokthorokpa khudingmakse ikugi thamoida saina pido. Yengoi. Nangna sajariba pisha konche. Maiteina nemduna sarambanine. 이빠 사지부 제라고 kuidre 마이테나 사바 쿠다이세 아이기디 ख्वाइदगी पामजबा फिने मानद्रबा मचुना पुल्लगा साबा खुदैसिना मानदबा युमनाक ओइख्रबा मचिल मपुआबु तोंगान बसागै ओइना ख्रबसु नुसिनाबदी सेंगना लेरि हाइबदो तोना तिनारिबा मचुसिना ता इएपा Imogi wahan thokshi kayada fajakraba. handaki sajibu cheraubagi dama aigi ibung amaiga ipaga namauna khudol tamzaruge ko ipa Imo ibema. Imo wi wahi tabada. Ikodi puning nuksi. Chalo. Napam lamdam da chattuna. Nabungi, napagi, nanamagi. Ngamjab khudol tamusho. Shajibugi nong mapan bai se. Maite ye khoigi. Chahi hobu namine. Chalo. Napam da thilusho koi bema.
Lỗ Chân lỗ ra lỗ Achon, se, sina achon gi. Aba, ai jera bagi khudal piba lakpane. Maitei singi chatna bida, sajivo gi nong mapan bida, mapam na ningo singna khudal piba chatna ye. Yengo, sigi khudai se, aina saamne. Machu na punduna saaba khudai sina, machin mokpa manadraba sagai da hingna khrabasu, nuksibadi adum punminari haibata e. Se, sina abagi, aduga sina amai ne. Nang sida kanagi yabi yaur ka changi. Ha? Amai, nachana yumda lakpo bu kanagi yaba laugadra. Ayabi yaudra bani nang yumji da changma yadra bani. Nang Michael gi mi udri ngai da. Impal da yam thu chako. Hoi, ai hanki ge amai. Ado, nachana maitei gi fisa khol da saba. Chirhau bagi khudol sima di laubiyo ko. Laubiyo amai. Kari gi khudol. Aina chakro di chakro da. Attention please Kari gi attention please. Ding dong sorry thank you Nang gi ting tong thank you na ibu son ma phaba ngamgadra. Abi. Nang ngapra. Dang bu ngawro bro shimle khra mili khijan han khlai hoi nga bo la bro nang Ai ngawre. Ai ngawre. Ai ngawbne. Nang mo hen ba ipa no hen ba Nang ngawpati mi gi marak talai bayate. Shati lamlak talai kathaba. Nang chalo. Chalo ne. Aba. Talai bayaroi na. Chalo. Aba, lamhen bi hai mai indabi na chabu. Aige amai na ngakpidre. Nungsina tamjaba aigi khudol amai na lobidre. Ai khudol se puduna hankrege ko aba. Apa gi ringamla. Nang krigi sabro. Nang ki amay na ne. Nang pu nung mati shoy na nung shikani. Numit tuda. Nang ki kudol se apana. Nang ki amay ta sinake ko. Kada apada kudol se sinaramo. Aba. Sao bờ quỳ đi ninh thấu ba sang bờ quỳ đi ninh thấu ba wang bờ su quỳ đi ninh thấu ba quỳ đi lâu mà kia mà phu đi lùi đi ba sinh u đan na tiếng sao bờ ni kuyum na ya ya bờ ni sinh u bờ ngang lu kuya khang a si ku ru nong ja da nam mui bi khoi na giờ quỳ khó thế cái giờ kia lại nhìn thâu
ꯀꯩꯗꯧꯔꯒꯦ? Ibong, ukruldagira. Aibu yango, aisu ukrul ki tangkhol ningol ne. Ukrul ki miyam pumba Imphal le pot yonba la etabada. Aisu aigi nupa ga loinana cha tha khara dang kaithel sida thilakpa ne. Aise amai ka singama de grace ki machane. Nakhoi gi marakta aigi ibung aina maga yawrakpro. Adudi akhoi makhoi bu yenge ko. Sasi. 링엄 Kanara. Amai. Amai. 치우브라 낭나 자이하오기 비람 구도온다네 낭게 마중바 주나 쳔마 구도올시네 아이분 나낙다 본누나 찡누나 부럭바네 아이코이기 이락다 까나까나 하나 빵아이다 하이진바 마세 거의 타자곰지 강룩 가나보쇼 인톡벌 레이터바 과이란 까이테니네 핵 레이리바 마카이디 아이 거의 가나마드나 까이나 한망아모 과이란 까이텔세 뭉치 까이텔니코 나시디 이절게 밍세 아이네소 임팔게 릴리 하이나 까롱게 Ve, ngasidi na sen gi yumda umta changusi. Amai yumda jangse. Lao.